ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯨꯝꯖꯔꯤ ꯉꯁꯤꯁꯨ ꯃꯃꯥꯡꯗ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯥꯏꯗꯤ ꯑꯃꯟꯕ ꯍꯥꯏꯔꯤꯕ ꯋꯥꯔꯤ ꯑꯗꯨꯒꯤ ꯑꯅꯤꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯃꯈꯣꯏ ꯀꯣꯂꯦꯖꯀꯤ ꯁꯥꯇ꯭ꯔ ꯁꯥꯇ꯭ꯔꯤ ꯈꯔ ꯁ꯭ꯇꯗꯤ ꯇꯨꯔ ꯂꯥꯛꯈꯤꯕ ꯑꯃꯗꯤ ꯂꯂꯩꯃꯒꯤ ꯃꯁꯥꯗ ꯁꯥꯍꯨꯝ ꯈꯔ ꯐꯪꯈꯤꯕ ꯑꯃꯗꯤ ꯃꯈꯣꯏꯅ ꯕꯪꯒ꯭ꯂꯣ ꯑꯃꯟꯕ ꯑꯃꯗ ꯑꯍꯤꯡ ꯂꯦꯛꯅꯕꯒꯤ ꯁꯦꯝ ꯁꯥꯗꯨꯅ ꯆꯥꯛ ꯏꯁꯤꯡ ꯊꯣꯡꯅꯕ ꯁꯦꯝ ꯁꯥꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯇꯥꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ ꯑꯁꯨꯝꯅ ꯃꯈꯣꯏ ꯅꯨꯃꯤꯗꯥꯡ ꯑꯗꯨꯃ ꯆꯥꯛ ꯏꯁꯤꯡ ꯆꯥꯕ ꯊꯛꯄ ꯂꯣꯏꯔꯕ ꯃꯇꯨꯡ ꯃꯈꯣꯏꯅ ꯊꯥꯔꯤꯕ ꯐꯛꯁꯤꯡ ꯑꯗꯨꯗ ꯇꯨꯝꯅꯅꯕꯒꯤ ꯁꯦꯝ ꯁꯥꯗꯨꯅ ꯍꯤꯞꯅꯔꯤ ꯑꯁꯨꯝꯅ ꯃꯇꯝꯗꯣ ꯑꯁꯨꯝ ꯊꯦꯡꯖꯤꯜꯂꯛꯄꯗꯒꯤ ꯃꯈꯣꯏ ꯃꯊꯪ ꯃꯊꯪ ꯇꯨꯝꯅꯈ꯭ꯔꯦ ꯑꯍꯤꯡꯒꯤ ꯃꯇꯝ ꯑꯣꯏꯔꯛꯂꯤ ꯕꯪꯒ꯭ꯂꯣ ꯑꯗꯨꯗ ꯇꯨꯝꯂꯤꯕ ꯃꯈꯣꯏꯁꯤꯡ ꯑꯗꯣ ꯅꯨꯡꯉꯥꯏ ꯅꯨꯡꯉꯥꯏꯅ ꯑꯗꯨꯃꯛ ꯇꯨꯝꯂꯤ ꯇꯥꯟꯖꯥ ꯑꯗꯨꯗ ꯕꯪꯒ꯭ꯂꯣ ꯑꯗꯨꯒꯤ ꯊꯣꯡ ꯑꯗꯣ ꯃꯁꯥ ꯃꯇꯣꯝꯇ ꯍꯥꯡꯗꯣꯔꯛꯂꯤ ꯑꯁꯨꯝꯅ ꯊꯣꯡ ꯑꯗꯨꯅ ꯍꯥꯡꯗꯣꯔꯛꯄ ꯑꯗꯨꯗ ꯇꯨꯝꯗꯨꯅ ꯂꯩꯔꯤꯕ ꯔꯣꯁꯟꯗꯣ ꯃꯤꯀꯞ ꯊꯣꯔꯛꯂꯤ ꯑꯗꯨꯒ ꯃꯍꯥꯛꯅ ꯊꯣꯡ ꯂꯣꯝꯗ ꯌꯦꯡꯉꯛꯄꯗꯗꯤ ꯊꯣꯡꯗꯣ ꯍꯥꯡꯂꯒ ꯂꯩꯔꯝꯈꯤ ꯃꯗꯨꯗ ꯔꯣꯁꯟꯅ ꯊꯣꯡ ꯍꯥꯡꯉꯤꯁꯤꯕꯨ ꯀꯅꯥ ꯀꯅꯥ ꯃꯄꯥꯟ ꯊꯣꯛꯈꯤꯕ ꯖꯥꯠꯅꯣꯅꯦ ꯑꯁꯤ ꯈꯟꯗꯨꯅ ꯃꯥꯒꯤ ꯃꯅꯥꯛꯇ ꯇꯨꯝꯂꯤꯕ ꯃꯃꯥꯟꯅꯕꯁꯤꯡ ꯑꯗꯣ ꯃꯁꯤꯡ ꯊꯤꯔꯛꯏ ꯃꯗꯨꯗ 6 ꯁꯨꯈꯤ ꯃꯗꯨꯗ ꯔꯣꯁꯟꯅ ꯈꯜꯂꯤ ꯑꯃ ꯋꯥꯠꯂꯤꯅꯦ ꯀꯅꯥꯅꯣ ꯋꯥꯠꯂꯤꯁꯤꯕꯣ ꯃꯄꯥꯟꯗ ꯀꯅꯥ ꯊꯣꯛꯈꯤꯕ ꯖꯥꯠꯅꯣꯅꯦ ꯑꯁꯤ ꯈꯟꯗꯨꯅ ꯔꯣꯁꯟꯗꯣ ꯇꯨꯝꯂꯝꯕꯗꯒꯤ ꯍꯧꯒꯠꯂꯛꯂꯤ ꯑꯗꯨꯒ ꯃꯄꯥꯟꯗ ꯊꯣꯔꯛꯏ ꯃꯇꯝꯗꯣ ꯊꯥꯕꯜꯁꯨ ꯌꯥꯝꯅ ꯐꯩ ꯍꯧꯖꯤꯛ ꯔꯣꯁꯟꯗꯨ ꯃꯈꯣꯏꯅ ꯂꯩꯔꯤꯕ ꯕꯪꯒ꯭ꯂꯣ ꯑꯗꯨꯒꯤ ꯃꯥꯡꯒꯣꯜꯂꯣꯝꯗ ꯑꯁꯨꯝ ꯊꯣꯛꯂꯛꯂꯤ ꯑꯁꯨꯝꯅ ꯃꯍꯥꯛꯅ ꯂꯥꯛꯄꯗ ꯕꯪꯒ꯭ꯂꯣ ꯑꯗꯨꯒꯤ ꯃꯅꯤꯡꯗ ꯑꯃꯟꯕ ꯁꯪ ꯑꯃ ꯂꯩꯕꯗꯣ ꯎꯈꯤ ꯑꯗꯨꯕꯨ ꯃꯍꯥꯛ ꯊꯣꯏꯅ ꯈꯜꯂꯨꯗꯦ ꯑꯁꯨꯝꯅ ꯔꯣꯁꯟꯗꯨ ꯄꯔꯞ ꯂꯥꯛꯂꯒ ꯃꯆꯤ ꯑꯃꯗ ꯃꯄꯥꯟ ꯊꯣꯛꯂꯤ ꯀꯔꯤꯅꯣꯅꯦ ꯇꯧꯔꯤꯁꯤꯕꯣ ꯃꯄꯥꯟꯁꯤꯗꯁꯨ ꯀꯅꯥꯝꯇ ꯂꯩꯇꯦ ꯑꯗꯨꯒ ꯊꯣꯡ ꯍꯥꯡꯉꯝꯃꯤꯗꯨꯅ ꯀꯅꯥ ꯑꯣꯏꯔꯖꯥꯠꯅꯣ ꯑꯁꯨꯝꯅ ꯈꯜꯂꯤꯉꯩ ꯃꯥꯒꯤ ꯇꯨꯡꯗ ꯃꯤ ꯑꯃ ꯆꯠꯈꯤꯕꯒꯤ ꯁꯥꯍꯨꯝ ꯐꯪꯈꯤ ꯃꯗꯨꯗ ꯔꯣꯁꯟꯅ ꯀꯅꯥꯅꯣ ꯍꯥꯏꯗꯨꯅ ꯇꯨꯡꯗ ꯁꯠ ꯆꯦꯡꯊꯣꯛꯏ ꯑꯗꯨꯕꯨ ꯀꯅꯥꯁꯨ ꯂꯩꯔꯝꯗꯦ ꯃꯁꯤꯗꯒꯤ ꯃꯍꯥꯛꯅ ꯋꯥꯈꯜ ꯑꯣꯏꯔ ꯃꯥꯜꯂꯦ ꯈꯟꯗꯨꯅ ꯃꯍꯥꯛ ꯃꯄꯥꯟ ꯊꯣꯛꯄꯗ ꯂꯣꯏꯁꯤꯜꯂꯕ ꯃꯇꯨꯡ ꯑꯀꯣꯏꯕꯗꯣ ꯀꯨꯌꯦꯡ ꯌꯦꯡꯂꯝꯂꯒ ꯃꯌꯥꯝꯅ ꯇꯨꯝꯂꯤꯕ ꯕꯪꯒ꯭ꯂꯣ ꯑꯗꯨꯒꯤ ꯀꯥ ꯇꯝꯅ ꯑꯃꯨꯛ ꯂꯥꯛꯂꯤ ꯑꯗꯨꯕꯨ ꯌꯥꯝꯅ ꯉꯛꯄ ꯑꯃꯅ ꯃꯍꯥꯛꯅ ꯀꯥ ꯑꯗꯨ ꯌꯧꯔꯛꯄꯗ ꯀꯥ ꯑꯗꯣ ꯊꯣꯡ ꯂꯣꯜꯂꯝꯃꯤ ꯃꯗꯨꯗ ꯔꯣꯁꯟꯅ ꯍꯣꯏ ꯑꯩ ꯃꯄꯥꯟꯗ ꯂꯩꯅꯦ ꯃꯥꯂꯦꯝ ꯂꯟꯆꯦꯟꯕꯧ ꯅꯈꯣꯏ ꯇꯥꯗ꯭ꯔꯣ ꯑꯩꯅ ꯀꯧꯔꯤꯁꯤ ꯅꯈꯣꯏ ꯇꯥꯗ꯭ꯔꯣ ꯃꯤ ꯑꯩ ꯃꯄꯥꯟꯗ ꯊꯝꯃꯒ ꯅꯣꯏ ꯊꯣꯡ ꯂꯣꯟꯁꯤꯜꯂꯤꯁꯦ ꯀꯩꯒꯤꯅꯣ ꯊꯣꯡ ꯍꯥꯡꯉꯣ ꯑꯁꯨꯝꯅ ꯍꯟꯖꯤꯟ ꯀꯧꯔꯤꯉꯩ ꯃꯍꯥꯛꯅ ꯊꯣꯡ ꯊꯤꯜꯂꯤꯕ ꯀꯥ ꯑꯗꯨꯗꯒꯤ ꯊꯪꯅꯕꯗ ꯂꯩꯔꯤꯕ ꯀꯥ ꯑꯗꯨꯒꯤ ꯊꯣꯡ ꯑꯗꯣ ꯃꯁꯥ ꯃꯇꯣꯝꯇ ꯇꯞꯅ ꯍꯥꯡꯗꯣꯔꯛꯏ ꯃꯗꯨꯗ ꯔꯣꯁꯟꯅ ꯑꯩꯅ ꯊꯣꯡ ꯊꯤꯜꯂꯤꯁꯤꯗꯤ ꯁꯣꯏꯔ ꯃꯥꯜꯂꯤꯅꯦ ꯑꯩꯁꯨ ꯚꯥꯞꯇꯤ ꯐꯩꯌꯦ ꯑꯁꯤ ꯈꯟꯗꯨꯅ ꯃꯍꯥꯛ ꯊꯣꯡ ꯍꯥꯡꯗꯣꯛꯂꯤꯕ ꯀꯥ ꯑꯗꯣꯝꯗ ꯂꯥꯛꯂꯤ ꯑꯗꯨꯒ ꯀꯥ ꯑꯗꯨꯗ ꯆꯪꯉꯛꯏ ꯑꯁꯨꯝꯅ ꯃꯍꯥꯛꯅ ꯆꯪꯉꯛꯄꯗ ꯃꯥꯒꯤ ꯃꯃꯥꯟꯅꯕꯤ ꯄꯨꯝꯅꯃꯛ ꯇꯨꯝꯗꯨꯅ ꯂꯩꯔꯝꯃꯤ ꯃꯗꯨꯗ ꯔꯣꯁꯟꯅ ꯑꯩꯅ ꯉꯁꯥꯏꯗꯒꯤ ꯀꯅꯥ ꯂꯩꯒꯦꯅ ꯀꯣꯏꯀꯧ ꯀꯧꯔꯒ ꯅꯨꯡꯉꯥꯏꯅ ꯇꯨꯝ ꯂꯩꯔꯝꯃꯤ ꯃꯈꯣꯏꯁꯤꯡꯁꯤꯗꯤ ꯍꯣꯏ ꯂꯪꯆꯤꯟꯕ ꯆꯪꯁꯤꯜꯂꯨꯁꯦ ꯈꯨꯇꯨꯝ ꯂꯥꯛꯇꯨꯝꯅ ꯂꯨꯗ꯭ꯔꯤꯕ ꯆꯪꯁꯤꯜꯂꯣ ꯑꯁꯨꯝꯅ ꯉꯥꯡꯗꯨꯅ ꯔꯣꯁꯟꯗꯣ ꯃꯌꯥꯝ ꯍꯤꯞꯂꯤꯕ ꯑꯗꯨꯗ ꯍꯤꯞꯊꯔꯤ ꯁꯣꯝꯗ ꯅꯥꯀꯟ ꯑꯃꯗꯅ ꯃꯥꯂꯦꯝ ꯂꯂꯩꯃ ꯑꯃꯗꯤ ꯃꯈꯣꯏꯒꯤ ꯀꯥꯡꯕꯨ ꯑꯗꯣ ꯃꯊꯪ ꯍꯧꯒꯠꯅꯔꯛꯂꯤ ꯑꯁꯨꯝꯅ ꯃꯈꯣꯏꯅ ꯍꯧꯒꯠꯂꯛꯄꯗ ꯃꯈꯣꯏꯒꯤ ꯀꯥꯒꯤ ꯊꯣꯡ ꯑꯗꯣ ꯍꯥꯡꯂꯒ ꯂꯩꯔꯝꯈꯤ ꯃꯗꯨꯗ ꯃꯈꯣꯏꯅ ꯃꯤ ꯃꯁꯤꯡ ꯊꯤꯔꯛꯄꯗ ꯔꯣꯁꯟ ꯌꯥꯎꯔꯝꯗ꯭ꯔꯦ ꯃꯁꯤꯗꯒꯤ ꯃꯥꯂꯦꯝ ꯑꯃꯗꯤ ꯃꯈꯣꯏꯒꯤ ꯅꯨꯄꯥ ꯈꯔꯅ ꯔꯣꯁꯟꯕꯨ ꯀꯧꯗꯨꯅ ꯊꯤꯔꯛꯏ ꯑꯗꯨꯕꯨ ꯐꯪꯈꯤꯗꯦ ꯑꯁꯨꯝꯅ ꯊꯤꯕꯗ ꯐꯪꯃꯜꯂꯛꯇꯕ ꯑꯗꯨꯗ ꯃꯈꯣꯏ ꯄꯨꯟꯅ ꯐꯝꯃꯒ ꯀꯔꯤ ꯇꯧꯁꯤꯒꯦ ꯍꯥꯏꯗꯨꯅ ꯋꯥ ꯇꯥꯅꯔꯤ ꯑꯗꯨꯒ ꯑꯁꯣꯝꯗꯅ ꯔꯣꯁꯟꯗꯨ ꯑꯁꯨꯝ ꯇꯨꯝꯂꯤꯉꯩ ꯃꯥꯒꯤ ꯃꯅꯥꯛꯇ ꯌꯥꯝꯅ ꯅꯝꯊꯤꯕ ꯃꯅꯝ ꯑꯃ ꯅꯝꯂꯛꯏ ꯃꯗꯨꯗ ꯔꯣꯁꯟꯅ ꯂꯟꯆꯦꯟꯕ ꯅꯪꯅ ꯃꯣꯏ ꯑꯃꯨꯛ ꯊꯣꯛꯑꯕ꯭ꯔꯣ ꯅꯪ ꯁꯤꯗꯤꯕ ꯍꯩꯅꯗꯦꯍꯦ ꯅꯪ ꯁꯤꯗꯤꯕ ꯌꯥꯗ꯭ꯔꯦ ꯆꯠꯂꯣ ꯑꯁ꯭ꯋꯥꯏꯗ ꯑꯁꯨꯝꯅ ꯃꯍꯥꯛꯅ ꯀꯥꯎꯔꯤꯕ ꯂꯟꯆꯦꯟꯕꯗꯣ ꯐꯗ꯭ꯔꯥꯛ ꯇꯥꯔꯕ ꯄꯠꯂꯕ ꯑꯁꯤꯕ ꯅꯨꯄꯤ ꯃꯆꯥ ꯑꯃ ꯑꯣꯏꯔꯝꯂꯤ ꯃꯗꯨ ꯎꯕꯗ ꯔꯣꯁꯟ ꯀꯤꯗꯨꯅ ꯀꯟꯅ ꯂꯥꯎꯔꯛꯏ ꯑꯗꯨꯒ ꯈꯨꯗꯛ ꯑꯗꯨꯗ ꯔꯣꯁꯟꯅ ꯂꯩꯔꯤꯕ ꯀꯥ ꯑꯗꯣ ꯄꯨꯝꯃꯝ ꯃꯝꯈ꯭ꯔꯦ ꯃꯁꯤꯗꯒꯤ ꯔꯣꯁꯟꯅ ꯃꯥꯒꯤ ꯐꯣꯟ ꯑꯗꯨ ꯂꯧꯊꯣꯛꯂꯒ ꯐ꯭ꯂꯥꯁ ꯀꯥꯞꯇꯨꯅ ꯀꯥ ꯑꯗꯨꯗꯒꯤ ꯆꯦꯟꯊꯣꯛꯅꯕ ꯍꯣꯠꯅꯔꯛꯏ ꯑꯁꯨꯝꯅ ꯃꯍꯥꯛꯅ ꯐ꯭ꯂꯥꯁ ꯀꯥꯞꯂꯨꯕꯗ
मागी हेक मनाक्ता लाइदी अमनबा अमा चुमद्रिंग लेप्तुना लेरम्मी लाइदु अदुगी ममाइतो ईना पुंगतै तैरी अदुगा माना लिलिबा फुट अदुसु मचेत मचेत छगाइरी सक्तम अदु उरुबदा रोशन कन्ना कन्ना लौरई असुमना महाकना कन्ना कन्ना लौरकपा अदुदा असोमदा लेहौरिबा मागी ममानबसिंग अदो तारक अदुना रोशनना लौरिबा का अदोमदा चेनरई मखोइना का अदु योरकपददी का अदुगी थोंग अदो लोलमी मसिदगी मखोइ मयामना थोंग अदो फकाइनबा कन्ना होनरई अदुगा असोमदना रोशनदो कन्ना कन्ना लौरमलगा तुमिन्ना लेख्रे असुमना महाकना कन्ना कन्ना लौरमलगा तुमिन्ना लेखिबा अदुदा सोमदा मागी ममानबिसिंग अदो पाखटनबना याद्रे मसिदगी मालेम अमदी मागी ममानबिसिंग अदो थोंग अदो नमदुना थुगाइरगा मनुंगदा चंगई का अदुगी मनुंगदो यामना ममी अदुगा मनमसु यामना नमथी मसिदगी मखोइ मयामना का अदुगी अकोइबदा फोन फ्लाश कापतुना असुम जिंगलकपदा रोशनदो ज्ञान मांगलगा तारगा लेरमखी मदु उबदा मयामना सेंसिंदुना महाकपु थांगदुना मखोइगी का अदु तमना लाक्ले अदुगा महाकपु तपना हिबथाहलगा मयामना माबु वाखल लाक्ननबा होनरी असुमना तौरिङै हौजिक रोशनना लेरम्बा का अदोमदा थोंग खांथिन थिंजनबा खंहांग हांदोकपा अमदी नुपी मसा अमना कन्न कन्न लावबगी खोंजल तारखी तरोकलिबा मवोंग अदुदा हौजिक बंगलो अदुदा लेरिबा मखोइ पुनमक कीबना लोरे मसिदगी मखोइना लेरिबा का अदुगी थोंग अदो सेना लोनसिलगा लेरी तांजा अदुदा रोशनसु तपना तपना वाखल तारकले महाकना वाखल तारकपदा लंचेनबदु उखी मदुदा रोशनना नंग बुट नत्रा असी हाइदुना लंचेनबदा खुदोम बित थिंदुना कन्ना कन्ना लाउरी मदुदा मयामना रोशनबु फाजिंदुना वाखल ताननबा होनरी मदुदा मालेमना रोशन से वाखल तारोसे अखोइनि से कैम खलुनो अखोइ लेरिसिदी असुबना मयामनासु रोशनबु पुकनिंग फाथाबिखी रोशनसु वाखल तारकले अदुगा असोमदा थोंग लोनसेनबगी खोंजल ताबा नुपी मसा अमना कपके खोंजल तारंबा पुनमक तुमिन्ना लेख्रे मतम अदुदा मालेमना रोशनदा भाई कमाय तौरिनो नगिसिबो नंगना असोमगी कादा चंगलुइदुना केतोबो चंगलुइनो अस भाई मालेम अइना ngasai हकुलपदा अखोइगी थोंगसे हांगमी अदुदा अइना कना कना थोखिबा जानो हाइदना मसिंग थिबदा तरुख ओइरमी अदुबु वालिबदु कनानो हाइबदी अइ खंखिदि मरुदगी अइना कासिदगी मपान थोरअगा कना कना मपान थोखिबा जानो न थोरपददी कनामता लेरमदे अदगी अइ मपान थोअगा कासिदा अमुक चंगपनी अदुबु अइना कासि थोंग थिनबददी कनामतना थोंग हारक्ते कासिगी महुत असोम थंबा कासि ओइना थोंग हालई अदुबु अइना कादुदा चंगलुबददी मैना पुंगान गालमी अदुगा नखोइसु लोदा तुममी आइसु वाखंदी क्या खंजिलुद्रे नखोइगी मरका चंगलगा अदुम तुमबने ngai leraga aina mikap thorakpada namthiba manamama namlakpada aidi lanjinbana mamoi thokpa oragoi ningdana khongna kaurubani adubu mati ipat patlaga leramkhi adagi aina chenge tawbadadi laidi ama lepaga leramkhi madu ubadagi ai gyanadu mangkhre adubu ka aduda thong hangai do adu krano habisu ai kinta khangdre o atubai rosan nang ngasai masing thibada taruk sui haibudubu kamana thiba masingno aina ngasai masing thibaduda taruk ni haidudi masing thiriba ai isase masing tharamdredana adu ngai kone thungduna karana hangami badudi ai budi aina masing thibadu ai sa yauduna thirore adu thungduna kana hangami janova aduga asongki kadudana karana thong hangaiba as yarase rosan yam khalrono mafamse kainoma tawba mali ai khoi tumin tumnarase asumna khanaduna leiringai makoina leiriba ka adugi thong aduda kokok thilai adumna thong thilakpa aduda makoi leiriba mayam do swai lawi aduga nupi sing adudi kiduna kanna laukhi matam aduda yuhen ba do phuk haugali aduga ka adugi thong aduda mahaksu kokok thili aduga kanano kai hai gaibno haina hangi asumla hanglubadagi kokok thilamba do tuminna leikhre maduda yuhenbagi mamanaba sing aduna sas yuhenbana wa hanglubadagi kira maleni tumin lekhre asi haiduna ya no i maduda laleimana as no adumaina kaimnaga nuko tawhege ko hera laleima
ꯑꯩꯁꯦ ꯌꯨꯍꯦꯟꯕꯅꯤꯅ ꯌꯨꯍꯦꯟꯕ ꯑꯩꯉꯣꯟꯗꯕꯨ ꯀꯅꯥꯅ ꯀꯩꯗꯧ ꯉꯝꯗꯣꯏꯅꯣ ꯃꯗꯨꯗ ꯌꯨꯍꯦꯟꯕꯒꯤ ꯃꯃꯥꯟꯅꯕꯁꯤꯡ ꯑꯗꯨꯅ ꯃꯥꯅꯦ ꯆꯨꯝꯃꯦ ꯑꯩꯈꯣꯏꯒꯤ ꯕ꯭ꯔꯣ ꯌꯨꯍꯦꯟꯕꯗ ꯀꯅꯥꯅ ꯀꯩꯗꯧ ꯉꯝꯗꯣꯏꯅꯣ ꯑꯁꯨꯝꯅ ꯍꯥꯏꯅꯔꯤꯉꯩ ꯀꯥ ꯑꯗꯨꯒꯤ ꯊꯣꯡ ꯑꯗꯣ ꯇꯞꯅ ꯍꯥꯡꯗꯣꯔꯛꯏ ꯑꯗꯨꯝꯅ ꯍꯥꯡꯗꯣꯔꯛꯄ ꯑꯗꯨꯗ ꯃꯈꯣꯏ ꯃꯌꯥꯝꯗꯣ ꯁ꯭ꯋꯥꯏ ꯂꯥꯎꯈꯤ ꯑꯗꯨꯒ ꯌꯨꯍꯦꯟꯕꯁꯨ ꯊꯣꯡꯂꯣꯝꯗ ꯑꯣꯟꯁꯤꯟꯗꯨꯅ ꯌꯦꯡꯉꯤ ꯇꯥꯟꯖꯥ ꯑꯗꯨꯗ ꯃꯤ ꯑꯃꯒꯤ ꯃꯈ꯭ꯋꯥꯡꯃꯨꯛ ꯋꯥꯡꯕ ꯌꯦꯡꯕꯗ ꯑꯀꯤꯕꯒꯤ ꯃꯁꯛ ꯑꯣꯏꯔꯕ ꯂꯥꯏꯙꯤ ꯑꯃ ꯂꯦꯞꯇꯨꯅ ꯂꯩꯔꯝꯈꯤ ꯃꯗꯨ ꯎꯕꯗ ꯃꯌꯥꯝꯗꯣ ꯀꯤꯈꯤꯕꯅ ꯀꯟꯅ ꯂꯥꯎꯅꯔꯛꯏ ꯑꯗꯨꯕꯨ ꯌꯨꯍꯦꯟꯕꯗꯤ ꯂꯥꯏꯙꯤ ꯑꯗꯨꯗ ꯃꯨꯟꯅ ꯌꯦꯡꯗꯨꯅ ꯂꯩꯈ꯭ꯔꯦ ꯑꯁꯨꯝꯅ ꯌꯦꯡꯂꯝꯕꯗꯒꯤ ꯌꯨꯍꯦꯟꯕꯗꯣ ꯀꯥ ꯑꯗꯨꯗꯒꯤ ꯇꯞꯅ ꯊꯣꯛꯈꯤꯒꯦ ꯇꯧꯔꯛꯄꯗ ꯃꯥꯂꯦꯝꯅ ꯆꯦꯟꯁꯤꯟꯗꯨꯅ ꯌꯨꯍꯦꯟꯕꯒꯤ ꯃꯈꯨꯠ ꯑꯗꯣ ꯇꯥꯞ ꯂꯥꯎꯅ ꯐꯥꯏꯔꯒ ꯃꯌꯥꯝ ꯂꯩꯔꯤꯕ ꯑꯗꯨꯗ ꯈꯪꯆꯤꯡ ꯆꯤꯡꯁꯤꯜꯂꯤ ꯑꯗꯨꯒ ꯊꯣꯡ ꯑꯗꯣ ꯒꯝ ꯂꯥꯎꯅ ꯊꯤꯡꯖꯤꯜꯂꯤ ꯑꯗꯨꯒ ꯄꯣꯅꯥ ꯄꯥꯟꯁꯤꯜꯂꯝꯂꯒ ꯃꯌꯥꯝꯒꯤ ꯃꯅꯥꯛꯇ ꯄ꯭ꯔꯞ ꯆꯪꯉꯛꯏ ꯑꯗꯨꯒ ꯌꯨꯍꯦꯟꯕ ꯅꯪ ꯉꯥꯎꯔꯕꯣ ꯍꯥ ꯀꯩꯅꯣ ꯅꯪ ꯍꯧꯖꯤꯛ ꯇꯧꯔꯤꯗꯨꯕꯣ ꯁꯤ ꯐꯥꯒꯤꯔꯥ ꯍꯥꯏꯕꯅꯤꯗ ꯃꯥꯂꯦꯝ ꯑꯩ ꯀꯩꯗꯧꯈ꯭ꯔꯒꯦ ꯑꯁꯨꯝꯅ ꯌꯨꯍꯦꯟꯕꯅ ꯏꯉꯥꯎ ꯉꯥꯎꯅ ꯈꯨꯝꯂꯛꯄ ꯑꯗꯨꯗ ꯂꯂꯩꯃꯅ ꯌꯥꯔꯁꯦ ꯁꯤ ꯋꯥꯁꯦ ꯇꯣꯛꯑꯁꯤ ꯇꯨꯃꯤꯟꯅ ꯂꯩꯔꯁꯤ ꯀꯩꯗꯧꯔꯒꯦ ꯑꯁꯨꯝꯅ ꯍꯟꯅꯗꯨꯅ ꯃꯈꯣꯏ ꯇꯨꯃꯤꯟ ꯂꯩꯅꯔꯤ ꯑꯁꯨꯝꯅ ꯇꯨꯃꯤꯟ ꯂꯩꯔꯤꯉꯩ ꯇꯥꯟꯖꯥ ꯑꯗꯨꯗ ꯃꯈꯣꯏ ꯅꯨꯄꯥ ꯈꯔꯅ ꯃꯨꯔꯨꯝ ꯋꯥꯔꯤ ꯁꯥꯟꯅꯕꯒꯤ ꯈꯣꯟꯖꯦꯜ ꯇꯥꯔꯛꯏ ꯑꯗꯨꯒ ꯀꯅꯥꯒꯨꯝꯕ ꯑꯃꯁꯨ ꯗꯨꯞ ꯐꯨꯕꯒꯤ ꯈꯣꯟꯖꯦꯜ ꯇꯥꯔꯛꯈꯤ ꯑꯁꯨꯝꯅ ꯈꯣꯟꯖꯦꯜ ꯑꯗꯣ ꯍꯦꯛ ꯇꯥꯕꯒ ꯅꯨꯄꯤ ꯃꯆꯥ ꯑꯃꯒꯤ ꯈꯣꯟꯖꯦꯜꯗ ꯀꯟꯅ ꯀꯞꯂꯛꯏ ꯈꯣꯟꯖꯦꯜ ꯑꯗꯨ ꯇꯥꯕꯗ ꯀꯥ ꯃꯅꯨꯡꯗ ꯂꯩꯔꯤꯕ ꯃꯈꯣꯏ ꯃꯌꯥꯝꯗꯣ ꯀꯤꯅꯗꯨꯅ ꯄꯨꯂꯞ ꯇꯥꯁꯤꯟꯗꯨꯅ ꯂꯩꯅꯩ ꯑꯁꯨꯝꯅ ꯂꯩꯅꯔꯤꯉꯩ ꯇꯥꯟꯖꯥ ꯑꯗꯨꯗ ꯂꯂꯩꯃꯗꯣ ꯃꯃꯥꯏ ꯅꯣꯟꯊꯔꯒ ꯃꯨꯔꯨꯝ ꯁꯣꯟꯕ ꯍꯧꯔꯛꯏ ꯃꯗꯨꯗ ꯊꯥꯖ ꯑꯃꯗꯤ ꯂꯤꯂꯤꯅ ꯂꯂꯩꯃ ꯅꯪ ꯀꯩꯗꯧꯔꯒꯦ ꯍꯥꯏꯗꯨꯅ ꯍꯪꯉꯤ ꯑꯗꯨꯕꯨ ꯄꯥꯎꯈꯨꯝ ꯑꯃꯠꯇ ꯄꯤꯗꯅ ꯂꯂꯩꯃꯗꯣ ꯃꯨꯔꯨꯝ ꯑꯁꯨꯝ ꯁꯣꯜꯂꯤ ꯑꯁꯨꯝꯅ ꯃꯨꯔꯨꯝ ꯁꯣꯜꯂꯝꯕꯗꯒꯤ ꯐꯨꯛ ꯍꯧꯒꯠꯂꯛꯂꯤ ꯑꯗꯨꯒ ꯀꯥ ꯑꯗꯨꯒꯤ ꯐꯛꯂꯥꯡꯗ ꯅꯞꯄꯒ ꯀꯥꯈꯠꯂꯛꯏ ꯃꯗꯨ ꯎꯕꯗ ꯂꯤꯂꯤ ꯄꯥꯈꯠꯈꯤꯕꯅ ꯑꯗꯨꯃꯛ ꯒ꯭ꯌꯥꯟ ꯃꯥꯡꯈ꯭ꯔꯦ ꯑꯗꯨꯒ ꯁꯣꯝꯗ ꯂꯂꯩꯃꯗꯤ ꯐꯛꯂꯥꯡ ꯑꯗꯨꯗ ꯅꯞꯇꯨꯅ ꯑꯁꯨꯝ ꯀꯥꯕꯗꯨꯗ ꯃꯥꯂꯦꯝ ꯑꯃꯗꯤ ꯃꯈꯣꯏ ꯅꯨꯄꯥ ꯈꯔ ꯆꯦꯟꯁꯤꯟꯗꯨꯅ ꯂꯂꯩꯃꯕꯨ ꯌꯥꯟꯈꯤ ꯃꯗꯨꯗ ꯂꯂꯩꯃꯅꯁꯨ ꯃꯈꯣꯏ ꯃꯌꯥꯝꯒꯤ ꯃꯈꯨꯠꯇꯒꯤ ꯅꯥꯟꯊꯣꯛꯑꯒ ꯆꯦꯟꯈꯤꯅꯕ ꯀꯟꯅ ꯍꯣꯠꯅꯔꯛꯏ ꯑꯁꯨꯝꯅ ꯂꯥꯛꯅ ꯐꯅ ꯇꯧꯔꯤꯉꯩꯗ ꯀꯥ ꯑꯗꯨꯒꯤ ꯊꯣꯡ ꯑꯗꯣ ꯃꯁꯥ ꯃꯇꯣꯝꯇ ꯑꯃꯨꯛ ꯍꯥꯡꯗꯣꯔꯛꯂꯤ ꯑꯗꯨꯕꯨ ꯌꯥꯝꯅ ꯉꯛꯄ ꯑꯃꯅ ꯂꯂꯩꯃꯗꯣ ꯂꯥꯏꯙꯤ ꯑꯃ ꯄꯥꯏꯔꯒ ꯊꯣꯡꯖꯤꯟꯄꯥꯟꯒꯤ ꯋꯥꯡꯃꯗ ꯂꯦꯞꯄꯒ ꯂꯩꯔꯝꯈꯤ ꯃꯗꯨ ꯎꯕꯗ ꯃꯌꯥꯝ ꯄꯨꯡꯉꯛ ꯉꯛꯈꯤ ꯑꯗꯨꯒ ꯐꯛꯂꯥꯡꯗ ꯅꯞꯄꯒ ꯂꯩꯔꯤꯕ ꯂꯂꯩꯃꯗ ꯐꯥꯔꯝꯕ ꯃꯈꯣꯏꯁꯤꯡ ꯑꯗꯨꯁꯨ ꯂꯂꯩꯃꯕꯨ ꯈꯪꯊꯥ ꯊꯥꯗꯣꯛꯈꯤ ꯃꯁꯤꯗꯒꯤ ꯂꯂꯩꯃꯁꯨ ꯐꯛꯂꯥꯡꯗ ꯅꯞꯂꯝꯕꯗꯒꯤ ꯂꯣꯡꯅ ꯍꯥꯏꯊꯔꯛꯇꯨꯅ ꯂꯩꯃꯥꯏꯗ ꯒ꯭ꯌꯥꯟ ꯃꯥꯡꯂꯒ ꯇꯥꯈ꯭ꯔꯦ ꯍꯧꯖꯤꯛ ꯀꯥ ꯑꯗꯨꯗ ꯂꯩꯔꯤꯕ ꯃꯈꯣꯏ ꯃꯌꯥꯝꯗꯣ ꯉꯛꯄꯅ ꯂꯣꯏꯔꯤ ꯑꯗꯨꯒ ꯀꯔꯝꯕꯅ ꯑꯁꯦꯡꯕ ꯂꯂꯩꯃꯅꯣ ꯍꯥꯏꯕꯗꯣ ꯒ꯭ꯌꯥꯟ ꯇꯥꯗ꯭ꯔꯤ ꯃꯁꯤꯗꯒꯤ ꯍꯧꯖꯤꯛ ꯊꯣꯡꯖꯤꯜꯄꯥꯟꯗ ꯂꯩꯔꯝꯕ ꯂꯂꯩꯃꯗꯣ ꯇꯞꯅ ꯑꯃꯨꯛ ꯆꯠꯈ꯭ꯔꯤ ꯃꯇꯝ ꯑꯗꯨꯗ ꯔꯣꯁꯟꯗꯨ ꯐꯨꯛ ꯍꯧꯒꯠꯂꯛꯏ ꯑꯗꯨꯒ ꯂꯂꯩꯃꯒꯤ ꯃꯇꯨꯡ ꯏꯟꯅꯈꯤ ꯃꯗꯨꯗ ꯃꯌꯥꯝꯅ ꯃꯥꯕꯨ ꯐꯥꯅꯅꯕ ꯇꯥꯟꯅꯈꯤ ꯑꯗꯨꯕꯨ ꯃꯥꯅ ꯉꯝꯗꯨꯅ ꯑꯁꯨꯝ ꯊꯣꯔꯛꯄꯅ ꯍꯧꯖꯤꯛ ꯀꯥ ꯑꯗꯨꯒꯤ ꯃꯄꯥꯟ ꯊꯣꯔꯛꯂꯤ ꯇꯥꯟꯖꯥ ꯑꯗꯨꯗ ꯃꯈꯣꯏꯒ ꯊꯪꯅꯅ ꯂꯩꯔꯤꯕ ꯀꯥ ꯑꯗꯨꯗ ꯃꯤ ꯑꯃ ꯅꯥꯍꯦꯕꯒꯤ ꯈꯣꯟꯖꯦꯜ ꯇꯥꯔꯛꯏ ꯑꯗꯨꯒ ꯑꯃꯗꯅ ꯍꯧꯖꯤꯛ ꯀꯥ ꯑꯗꯨꯒꯤ ꯊꯣꯡꯖꯤꯟꯗ ꯂꯦꯞꯂꯝꯕꯤ ꯂꯂꯩꯃꯗꯨ ꯕꯪꯒ꯭ꯂꯣ ꯑꯗꯨꯒꯤ ꯌꯨꯝꯊꯛꯇ ꯐꯟ ꯆꯣꯡꯈꯠꯈ꯭ꯔꯦ ꯑꯗꯨꯒ ꯌꯨꯝ ꯑꯗꯨꯒꯤ ꯌꯥꯡꯂꯦꯟꯗ ꯇꯞꯅ ꯆꯠꯇꯨꯅ ꯂꯩꯔꯤ ꯑꯗꯨꯒ ꯑꯃꯔꯣꯝꯗꯅ ꯔꯣꯁꯟꯗꯨ ꯅꯨꯄꯤ ꯑꯗꯨꯒꯤ ꯃꯅꯥꯛꯇ ꯆꯠꯅꯅꯕ ꯑꯗꯨꯝ ꯍꯣꯠꯅꯗꯨꯅ ꯂꯩ ꯃꯁꯤꯗꯒꯤ ꯌꯨꯍꯦꯟꯕꯅ ꯔꯣꯁꯟꯒꯤ ꯃꯈꯖꯥꯏꯗ ꯈꯨꯄꯥꯛꯅ ꯀꯟꯅ ꯊꯥꯖꯤꯜꯂꯤ ꯃꯗꯨꯗ ꯔꯣꯁꯟꯅ ꯑꯩ ꯀꯩꯗꯧꯔꯒꯦ ꯚꯥꯏ ꯑꯩ ꯀꯩꯗꯧꯔꯒꯦ ꯀꯩꯁꯨ ꯇꯧꯗꯦ ꯆꯪꯉꯁꯤ ꯂꯥꯛꯑꯣ ꯃꯌꯥꯝ ꯇꯨꯡꯗ ꯑꯝꯇ ꯌꯦꯡꯉꯨꯅꯨ ꯑꯁꯨꯝꯅ ꯍꯥꯏꯅꯔꯤꯉꯩ ꯀꯥ ꯃꯅꯨꯡꯗ ꯒ꯭ꯌꯥꯟ ꯃꯥꯡꯂꯒ ꯂꯩꯍꯧꯕ ꯂꯂꯩꯃꯗꯣ ꯀꯟꯅ ꯂꯥꯎꯔꯒ ꯀꯥ ꯑꯗꯨꯒꯤ ꯃꯄꯥꯟꯗ ꯆꯦꯟꯊꯣꯔꯛꯏ ꯑꯗꯨꯒ ꯕꯪꯒ꯭ꯂꯣ ꯑꯗꯨꯒꯤ ꯃꯅꯤꯡꯂꯣꯝꯗ ꯆꯦꯟꯈ꯭ꯔꯦ ꯂꯂꯩꯃꯅ ꯍꯦꯛ ꯆꯦꯟꯊꯣꯔꯛꯄꯒ ꯊꯥꯖꯁꯨ ꯀꯟꯅ ꯆꯦꯟꯊꯣꯔꯛꯏ ꯃꯗꯨꯗ ꯃꯥꯂꯦꯝꯅ ꯀꯃꯥꯏꯅ ꯇꯧꯔꯤꯅꯣ ꯍꯥꯏꯅ ꯍꯪꯉꯤ ꯃꯗꯨꯗ ꯊꯥꯖꯅ ꯑꯁꯨꯝ ꯍꯤꯞꯂꯝꯕꯗꯒꯤ ꯐꯨꯛ ꯍꯧꯒꯠꯂꯒ ꯆꯦꯟꯈꯤꯕꯅꯤ ꯍꯥꯏꯅ ꯋꯥꯔꯤ ꯁꯥꯔꯛꯈꯤ ꯄꯥꯎ ꯑꯗꯨ ꯈꯪꯂꯕ ꯃꯇꯨꯡ ꯃꯥꯂꯦꯝ ꯑꯃꯗꯤ ꯃꯈꯣꯏ ꯈꯔꯅ ꯂꯂꯩꯃꯒꯤ ꯃꯇꯨꯡꯗ ꯇꯥꯟꯅꯈꯤ ꯑꯗꯨꯒ ꯃꯈꯣꯏ ꯈꯔꯅ ꯃꯌꯨꯝꯗ ꯐꯣꯟ ꯇꯧꯗꯨꯅ ꯊꯣꯛꯂꯤꯕ ꯄꯥꯎ ꯄꯨꯝꯅꯃꯛ ꯇꯝꯈꯤ ꯑꯁꯨꯝꯅ ꯄꯥꯎ ꯄꯤꯅꯔꯕ ꯃꯇꯨꯡ ꯃꯈꯣꯏ ꯈꯔꯅ ꯒ꯭ꯌꯥꯟ ꯃꯥꯡꯂꯤꯕ ꯂꯤꯂꯤꯕꯨ ꯁꯦꯟꯅꯍꯧꯔꯒ ꯃꯈꯣꯏ ꯈꯔꯅ ꯂꯂꯩꯃꯅ ꯆꯦꯟꯈꯤꯕ ꯑꯗꯣꯝꯗ ꯆꯦꯜꯂꯛꯏ ꯑꯁꯨꯝꯅ ꯃꯈꯣꯏ ꯈꯔꯅ ꯂꯂꯩꯃꯒꯤ ꯃꯇꯨꯡꯗ ꯇꯥꯟꯅꯔꯛꯄꯗ ꯂꯂꯩꯃꯗꯣ ꯃꯁꯤ ꯑꯃꯗ ꯐꯝꯂꯒ ꯁꯨꯠ ꯀꯞꯇꯨꯅ ꯂꯩꯔꯝꯈꯤ ꯃꯗꯨꯗ ꯃꯌꯥꯝꯅ ꯆꯦꯟꯁꯤꯟꯗꯨꯅ ꯃꯥꯕꯨ ꯕꯪꯒ꯭ꯂꯣꯔꯣꯝꯗ ꯆꯠꯅꯅꯕ ꯍꯥꯏꯈꯤ
ꯃꯗꯨꯗ ꯂꯟꯂꯩꯃꯅ ꯑꯉꯥꯡ ꯅꯨꯄꯤ ꯃꯆꯥ ꯑꯃꯒꯤ ꯈꯣꯟꯖꯦꯜꯗ ꯑꯩ ꯆꯠꯂꯣꯏ ꯌꯨꯝꯗꯨꯗ ꯑꯩ ꯆꯪꯕ ꯌꯥꯝꯅ ꯀꯤꯖꯩ ꯍꯥꯏꯗꯨꯅ ꯑꯃꯨꯛ ꯍꯧꯒꯠꯂꯛꯂꯒ ꯆꯦꯟꯈꯤꯒꯦ ꯇꯧꯕꯗ ꯃꯈꯣꯏ ꯃꯌꯥꯝꯅ ꯃꯥꯕꯨ ꯌꯥꯟꯈꯤ ꯑꯁꯨꯝꯅ ꯇꯧꯅꯔꯤꯉꯩ ꯃꯈꯣꯏ ꯃꯌꯥꯝꯒꯤ ꯃꯔꯛꯇ ꯌꯥꯎꯔꯤꯕ ꯔꯣꯁꯟꯒꯤ ꯃꯈꯣꯡꯗ ꯀꯅꯥꯅꯣ ꯑꯃꯅ ꯄꯥꯏꯔꯛꯏ ꯃꯗꯨꯗ ꯔꯣꯁꯟꯅ ꯅꯣꯟꯊꯔꯒ ꯌꯦꯡꯕꯗ ꯂꯥꯏꯗꯤ ꯑꯃꯒꯤ ꯃꯈꯨꯠꯅ ꯄꯥꯏꯕ ꯑꯣꯏꯔꯝꯈꯤ ꯃꯗꯨꯗ ꯔꯣꯁꯟꯅ ꯀꯟꯅ ꯂꯥꯎꯔꯒ ꯃꯈꯣꯡ ꯑꯗꯣ ꯐ꯭ꯔꯪ ꯐ꯭ꯔꯪ ꯀꯥꯎꯔꯛꯄꯗ ꯃꯥꯒꯤ ꯃꯈꯣꯡꯗ ꯌꯥꯜꯂꯤꯕ ꯂꯥꯏꯗꯤ ꯑꯗꯨꯅ ꯔꯣꯁꯟꯕꯨ ꯁꯣꯔꯣ ꯁꯣꯔꯣ ꯆꯤꯡꯈꯤ ꯑꯗꯨꯒ ꯉꯁꯥꯏ ꯔꯣꯁꯟꯅ ꯂꯩꯔꯝꯕ ꯀꯥ ꯑꯗꯨꯗ ꯆꯤꯡꯁꯤꯟꯈꯤ ꯃꯌꯥꯝꯗꯨ ꯂꯟꯂꯩꯃꯕꯨ ꯁꯪꯒꯗ꯭ꯔꯥ ꯂꯤꯂꯤꯕꯨ ꯁꯪꯒꯗ꯭ꯔꯥ ꯔꯣꯁꯟꯕꯨ ꯇꯥꯟꯅꯒꯗ꯭ꯔꯥ ꯀꯣꯛ ꯉꯥꯎꯔꯤ ꯃꯁꯤꯗꯒꯤ ꯃꯌꯥꯝꯅ ꯂꯟꯂꯩꯃꯕꯨ ꯅꯝꯗꯨꯅ ꯄꯣꯔꯛꯂꯒ ꯃꯈꯣꯏꯅ ꯍꯥꯟꯅ ꯂꯩꯔꯝꯕ ꯀꯥ ꯑꯗꯨꯗ ꯊꯝꯃꯤ ꯑꯗꯨꯒ ꯊꯥꯖꯅ ꯂꯟꯂꯩꯃ ꯑꯃꯗꯤ ꯂꯤꯂꯤꯕꯨ ꯍꯥꯟꯅꯒꯨꯝꯅ ꯁꯪꯗꯨꯅ ꯂꯩꯍꯧꯔꯤ ꯇꯥꯟꯖꯥ ꯑꯗꯨꯗ ꯂꯟꯂꯩꯃꯗꯣ ꯀꯟꯅ ꯂꯥꯎꯔꯝꯂꯒ ꯒ꯭ꯌꯥꯟ ꯃꯥꯡꯈ꯭ꯔꯦ ꯃꯁꯤꯗꯒꯤ ꯃꯈꯣꯏ ꯈꯔꯅ ꯔꯣꯁꯟꯕꯨ ꯆꯤꯡꯁꯤꯟꯈꯤꯕ ꯀꯥ ꯑꯗꯨꯗ ꯆꯪꯅꯅꯕ ꯍꯣꯠꯅꯔꯛꯏ ꯇꯥꯟꯖꯥ ꯑꯗꯨꯗ ꯕꯪꯒ꯭ꯂꯣ ꯑꯗꯨꯒꯤ ꯁꯨꯃꯥꯡꯗ ꯂꯥꯏꯗꯤ ꯑꯃ ꯀꯟꯅ ꯀꯟꯅ ꯅꯣꯛꯂꯒ ꯃꯈꯣꯡ ꯂꯩꯕꯥꯛ ꯇꯥꯗꯅ ꯏꯀꯣꯏ ꯀꯣꯏꯅ ꯄꯥꯏꯗꯨꯅ ꯂꯩꯔꯛꯏ ꯃꯗꯨ ꯎꯕꯗ ꯃꯈꯣꯏ ꯔꯣꯁꯟꯕꯨ ꯂꯧꯕ ꯂꯥꯛꯏꯕ ꯅꯨꯄꯥ ꯑꯍꯨꯝꯗꯣ ꯀꯤꯕꯅ ꯂꯣꯏꯔꯤ ꯃꯗꯨꯗ ꯂꯟꯆꯦꯟꯕꯅ ꯀꯩꯅꯣ ꯑꯩꯈꯣꯏꯅ ꯇꯧꯔꯤꯁꯤꯕꯣ ꯅꯠꯇꯦ ꯁꯤꯒꯤ ꯀꯥꯁꯤꯗꯤ ꯉꯁꯥꯏ ꯑꯩꯈꯣꯏꯅ ꯐꯛꯀꯥꯏꯈ꯭ꯔꯕꯗꯥꯏꯅꯦ ꯑꯗꯨꯒ ꯑꯃꯨꯛ ꯂꯣꯟꯁꯤꯜꯂꯝꯃꯤꯁꯤꯅ ꯀꯃꯥꯏꯅ ꯇꯧꯔꯤꯅꯣ ꯃꯗꯨꯗ ꯌꯨꯍꯦꯟꯕꯅ ꯑꯣꯏ ꯒꯙꯥ ꯃꯁꯤ ꯃꯌꯥꯝꯁꯦ ꯑꯩꯈꯣꯏꯗ ꯀꯣꯏꯇꯥꯟ ꯇꯥꯟꯅꯔꯤꯕ ꯂꯥꯏꯗꯤ ꯁꯦꯒꯥꯏꯕꯁꯤꯅ ꯇꯧꯔꯤꯕ ꯉꯥꯛꯇꯅꯤꯅꯦ ꯃꯁꯤꯗꯤ ꯃꯗꯨꯗ ꯃꯥꯂꯦꯝꯅ ꯑꯁ ꯌꯨꯍꯦꯟꯕ ꯅꯪꯅ ꯑꯗꯨꯃꯥꯏꯅ ꯂꯥꯏꯗ ꯀꯔꯦꯝꯅꯕꯩꯔ ꯀꯩꯅꯣ ꯈꯪꯗ꯭ꯔꯦ ꯑꯩꯈꯣꯏꯅ ꯑꯋꯥꯕ ꯇꯥꯔꯤꯁꯦ ꯑꯦ ꯀꯔꯤꯅꯣꯅꯦ ꯃꯥꯂꯦꯝ ꯄꯨꯝꯅꯃꯛꯁꯦ ꯑꯩꯉꯣꯟꯗ ꯇꯥꯏꯁꯤꯜꯂꯛꯏꯁꯤꯕꯣ ꯅꯪꯅ ꯀꯔꯤ ꯈꯪꯒꯦ ꯍꯥ ꯄꯨꯝꯅꯃꯛꯁꯦ ꯅꯪꯒ ꯂꯟꯂꯩꯃꯒꯅ ꯂꯤꯠ ꯇꯧꯕ ꯍꯩꯇꯕꯒꯤꯅꯦ ꯑꯉꯥꯡ ꯅꯣꯏꯗ ꯊꯕꯛꯀꯤ ꯁꯤꯟꯅꯕꯗꯒꯤ ꯊꯣꯛꯏꯕ ꯉꯥꯛꯇꯅꯤꯁꯦ ꯑꯦ ꯀꯔꯤꯕ ꯌꯨꯍꯦꯟ ꯅꯪ ꯍꯧꯖꯤꯛꯀꯤꯗꯣ ꯑꯁꯤ ꯍꯥꯏꯗꯨꯅ ꯃꯈꯣꯏ ꯑꯅꯤ ꯑꯃꯨꯛ ꯃꯔꯝ ꯏꯆꯥ ꯆꯥꯗꯅ ꯐꯨꯅꯔꯛꯂꯤ ꯑꯁꯨꯝꯅ ꯃꯈꯣꯏ ꯑꯅꯤꯅ ꯐꯨꯅꯔꯛꯄ ꯑꯗꯨꯗ ꯕꯪꯒ꯭ꯂꯣ ꯑꯗꯨꯒꯤ ꯁꯨꯃꯥꯡꯗ ꯄꯥꯏꯗꯨꯅ ꯂꯩꯔꯤꯕ ꯂꯥꯏꯗꯤ ꯑꯗꯨꯅ ꯀꯟꯅ ꯀꯟꯅ ꯅꯣꯛꯂꯛꯏ ꯑꯗꯨꯒ ꯇꯥꯟꯖꯥ ꯑꯗꯨꯗ ꯅꯨꯡꯁꯤꯠꯁꯨ ꯀꯟꯅ ꯀꯟꯅ ꯁꯤꯠꯄ ꯍꯧꯔꯛꯂꯤ ꯃꯗꯨꯗ ꯌꯨꯍꯦꯟꯕꯒ ꯃꯥꯂꯦꯝꯒꯁꯨ ꯑꯄꯥꯏ ꯑꯄꯥꯏ ꯊꯣꯝꯗꯨꯅ ꯀꯟꯅ ꯈꯟꯅꯔꯛꯏ ꯃꯅꯥꯛꯇ ꯂꯩꯔꯤꯕ ꯃꯃꯥꯟꯅꯕ ꯑꯗꯨꯅꯁꯨ ꯃꯈꯣꯏ ꯑꯅꯤꯕꯨ ꯈꯥꯝꯗꯣꯛꯄ ꯉꯝꯗ꯭ꯔꯤ ꯃꯁꯤꯗꯒꯤ ꯈꯪꯍꯧꯗꯅ ꯀꯥ ꯃꯅꯨꯡꯗ ꯆꯤꯡꯁꯤꯟꯈꯤꯕ ꯃꯈꯣꯏ ꯃꯃꯥꯟꯅꯕ ꯑꯗꯨꯅ ꯀꯟꯅ ꯀꯟꯅ ꯑꯃꯨꯛ ꯂꯥꯎꯔꯛꯂꯤ ꯑꯗꯨꯝꯅ ꯂꯥꯎꯔꯛꯄ ꯑꯗꯨꯗ ꯃꯈꯣꯏ ꯐꯨꯅꯕꯗꯣ ꯇꯣꯛꯂꯤ ꯑꯗꯨꯒ ꯀꯥ ꯑꯗꯨꯗ ꯅꯝꯗꯨꯅ ꯆꯪꯈꯤ ꯑꯁꯨꯝꯅ ꯃꯈꯣꯏꯅ ꯆꯪꯂꯛꯄꯗꯗꯤ ꯃꯈꯣꯏꯒꯤ ꯃꯃꯥꯟꯅꯕ ꯑꯗꯣ ꯀꯥꯆꯤꯟ ꯑꯃꯗ ꯇꯥꯁꯤꯜꯂꯒ ꯐꯝꯂꯒ ꯀꯟꯅ ꯀꯟꯅ ꯂꯥꯎꯗꯨꯅ ꯂꯩꯔꯝꯈꯤ ꯑꯗꯨꯒ ꯃꯥꯒꯤ ꯃꯅꯥꯛꯇ ꯂꯥꯏꯗꯤ ꯑꯃꯁꯨ ꯃꯈꯨꯠꯇ ꯎꯆꯦꯛ ꯃꯆꯤꯟ ꯇꯨꯝꯕ ꯑꯃ ꯄꯥꯏꯔꯒ ꯂꯦꯞꯄꯒ ꯂꯩꯔꯝꯈꯤ ꯃꯗꯨ ꯎꯕꯗ ꯃꯈꯣꯏ ꯃꯃꯥꯟꯅꯕꯁꯤꯡ ꯑꯗꯨꯅ ꯀꯥꯆꯤꯟꯗ ꯇꯥꯁꯤꯟꯗꯨꯅ ꯂꯩꯔꯤꯕ ꯃꯃꯥꯟꯅꯕ ꯑꯗꯨꯒꯤ ꯃꯅꯥꯛꯇ ꯈꯣꯡꯂꯩ ꯊꯨꯡꯅ ꯆꯦꯟꯁꯤꯟꯗꯨꯅ ꯃꯍꯥꯛꯄꯨ ꯄꯨꯗꯨꯅ ꯀꯥ ꯑꯗꯨꯗꯒꯤ ꯆꯦꯟꯊꯣꯔꯛꯂꯤ ꯃꯗꯨꯗ ꯆꯨꯝꯗ꯭ꯔꯤꯡ ꯂꯦꯞꯄꯒ ꯂꯩꯔꯝꯕ ꯂꯥꯏꯗꯤ ꯑꯗꯣ ꯃꯈꯣꯏ ꯃꯔꯤꯗ ꯈꯪꯌꯦꯡ ꯌꯦꯡꯉꯛꯏ ꯃꯗꯨꯗ ꯃꯈꯣꯏ ꯃꯃꯥꯟꯅꯕ ꯃꯔꯤ ꯑꯗꯣ ꯀꯟꯅ ꯂꯥꯎꯔꯒ ꯃꯈꯣꯏꯒꯤ ꯀꯥ ꯇꯝꯅ ꯆꯦꯜꯂꯛꯂꯤ ꯑꯗꯨꯒ ꯀꯥ ꯑꯗꯨꯒꯤ ꯊꯣꯡ ꯑꯗꯣ ꯂꯣꯟꯁꯤꯟꯗꯨꯅ ꯐꯝꯂꯒ ꯂꯩꯅꯩ ꯑꯗꯨꯒ ꯃꯈꯣꯏ ꯈꯔꯅ ꯃꯌꯨꯝꯗ ꯐꯣꯟ ꯇꯧꯗꯨꯅ ꯃꯐꯝ ꯑꯗꯨꯗ ꯌꯥꯝꯅ ꯊꯨꯅ ꯂꯥꯛꯅꯅꯕ ꯄꯥꯎ ꯍꯥꯏꯈꯤ ꯑꯗꯨꯕꯨ ꯇꯥꯟꯖꯥ ꯑꯗꯨꯗ ꯊꯥꯖꯁꯨ ꯁꯨꯠ ꯁꯨꯠ ꯀꯞꯄ ꯍꯧꯔꯛꯂꯤ ꯃꯗꯨꯗ ꯂꯟꯆꯦꯟꯕꯅ ꯊꯥꯖ ꯀꯩꯗꯧꯔꯒꯦ ꯍꯥ ꯀꯩꯒꯤꯅꯣ ꯀꯞꯄꯤꯗꯨꯕꯣ ꯑꯁꯨꯝꯅ ꯍꯪꯂꯨꯕꯗ ꯊꯥꯖꯅ ꯅꯈꯣꯏꯗꯤ ꯆꯠꯈ꯭ꯔꯅꯤ ꯑꯩꯗꯤ ꯑꯁꯨꯝ ꯂꯩꯍꯧꯔꯅꯤ ꯑꯗꯨꯅ ꯑꯩ ꯏꯊꯟꯇ ꯂꯩꯕꯁꯦ ꯌꯥꯝ ꯅꯨꯡꯉꯥꯏꯇꯦ ꯃꯔꯝ ꯑꯁꯤꯅ ꯅꯨꯄꯤ ꯑꯍꯨꯝꯁꯦ ꯑꯩꯒ ꯄꯨꯟꯅ ꯂꯩꯍꯧꯔꯒꯦ ꯑꯁꯤ ꯍꯥꯏꯔꯒ ꯑꯃꯨꯛ ꯅꯣꯛꯂꯛꯏ ꯊꯥꯖꯒꯤ ꯇꯧꯔꯛꯂꯤꯕ ꯃꯑꯣꯡ ꯑꯗꯨꯗ ꯃꯈꯣꯏ ꯃꯌꯥꯝ ꯃꯁꯤꯗꯤ ꯃꯑꯣꯡ ꯑꯃ ꯇꯧꯔꯛꯂꯦ ꯈꯜꯂꯗꯨꯅ ꯃꯌꯥꯝ ꯋꯥ ꯃꯈꯥ ꯇꯥꯗ꯭ꯔꯦ ꯇꯨꯃꯤꯟ ꯇꯨꯃꯤꯟ ꯂꯩꯅꯔꯤ ꯑꯁꯨꯝꯅ ꯇꯨꯃꯤꯟ ꯇꯨꯃꯤꯟ ꯂꯩꯅꯔꯝꯕꯗꯒꯤ ꯕꯪꯒ꯭ꯂꯣ ꯑꯗꯨꯒꯤ ꯑꯀꯣꯏꯕꯗ ꯅꯨꯄꯤ ꯃꯆꯥ ꯑꯃꯅ ꯀꯞꯂꯒ ꯆꯠꯄꯒꯤ ꯈꯣꯟꯖꯦꯜ ꯇꯥꯔꯛꯏ ꯃꯗꯨꯗ ꯒ꯭ꯌꯥꯟ ꯃꯥꯡꯗꯨꯅ ꯂꯩꯔꯤꯕ ꯂꯤꯂꯤ ꯂꯟꯂꯩꯃ ꯑꯃꯗꯤ ꯊꯥꯖ ꯃꯈꯣꯏ ꯑꯍꯨꯝꯁꯨ ꯀꯟꯅ ꯀꯟꯅ ꯀꯞꯂꯛꯂꯤ ꯑꯁꯨꯝꯅ ꯀꯞꯂꯛꯄꯗꯒꯤ ꯊꯥꯖ ꯂꯟꯂꯩꯃ ꯑꯃꯗꯤ ꯂꯤꯂꯤ ꯃꯈꯣꯏ ꯑꯍꯨꯝꯃꯛ ꯆꯞ ꯃꯥꯟꯅꯅ ꯕꯣꯝ ꯕꯣꯝ ꯍꯥꯏꯊꯔꯛꯏ ꯃꯁꯤꯗꯒꯤ ꯉꯥꯏꯍꯥꯛ ꯂꯩꯔꯒ ꯅꯣꯡꯉꯥꯜꯂꯝꯗꯥꯏꯒꯤ ꯌꯦꯟ ꯈꯣꯡꯕꯒꯤ ꯃꯈꯣꯜ ꯇꯥꯔꯛꯈꯤ ꯃꯗꯨꯗ ꯃꯈꯣꯏꯅ ꯄꯨꯡ ꯌꯦꯡꯂꯨꯕꯗ ꯅꯣꯡꯉꯥꯜꯂꯝꯗꯥꯏꯒꯤ ꯄꯨꯡ 5 ꯇꯥꯗꯧꯔꯝꯂꯤ ꯃꯁꯤꯗꯒꯤ ꯃꯈꯣꯏ ꯅꯣꯡ ꯉꯥꯟꯕ ꯋꯥꯅ ꯉꯥꯏꯅꯈꯤ ꯑꯁꯨꯝꯅ ꯂꯩꯅꯔꯤꯉꯩ ꯃꯈꯣꯏꯒꯤ ꯏꯃꯨꯡꯒꯤ ꯃꯤꯁꯤꯡ ꯌꯧꯁꯤꯟꯅꯔꯛꯂꯤ ꯃꯈꯣꯏꯒꯤ ꯃꯔꯛꯇ ꯃꯈꯣꯏ ꯇꯨꯔ ꯂꯥꯛꯏꯕ ꯃꯈꯣꯏꯁꯤꯡ ꯑꯗꯨꯕꯨ ꯊꯤꯜꯂꯝꯕ ꯒꯥꯔꯤ ꯗ꯭ꯔꯥꯏꯚꯔ ꯑꯗꯨꯁꯨ ꯌꯥꯎꯔꯤ ꯃꯍꯥꯛꯅ ꯂꯝꯕꯤ ꯇꯥꯛꯇꯨꯅ ꯂꯥꯛꯂꯤꯕꯅꯤ ꯃꯁꯤꯗꯒꯤ ꯃꯐꯝꯗꯨ ꯃꯤ ꯃꯌꯥꯝ ꯑꯃꯅ ꯃꯔꯥꯡ ꯂꯥꯡꯂꯤ ꯑꯗꯨꯒ ꯋꯥꯈꯜ ꯇꯥꯗ꯭ꯔꯤꯕꯁꯤꯡ ꯑꯗꯨꯕꯨꯁꯨ ꯋꯥꯈꯜ ꯇꯥꯅꯅꯕ ꯍꯣꯠꯅꯔꯤ
ngasai makhoina mafam aduda laigi oiba thogdok thokli mi kharasu mangba yaure haikibana maram oiraga yumgi mioisinga lakpada maiba su yauraki asumna maiba aduna lai khoiramduna layeng matung haujik wakhal tadriba makhoi ahumdu hospital da laikatnabagidamak puki aduga maiba aduna mayamda makhoi ahumgi thawai adu banglo asigi ka amada leire haiki masidagi amaiba aduna losingduna makhoi ahumgi thawai leiriba ka ado thiba horakli matamsi nong pungan ngalabani asumna maiba aduna makhoi ahumgi thawai leiriba ka ado asum thirakpada rosanna ihan hana sangkiba ka aduda leire haduna changai matam aduda laidi amanba amaga nupi masa amagi asiba patharaba haksang amaga leiramki madu ubada bayam pungak ngai masidagi maiba aduna magi oiba laison tinson tawduna lai khoramlaga nupi ahum madugi thawai mi ado ka adudagi lawthorakhi masigi matung pulista asiba ama leire haduna paw phiki masidagi pulising latuna asiba do lawkhatkhi asumna numit taruk ni haukhri haujik tur chaluba makhoi loinamak college ta punduna wari sanakhi matamatu da johenbana o ai khoi de tamai dudi ka adu da siriba nupi masa dugi thawai no oire ha malem nangdi asiba dugi maramda khara khangdaina police ka wari sanakhibani na hera yamdi khangdeda nupi masa to kuladai dagi oire male nupi masa to makhoi khulдagi nupa mana laithi pige na thiamlaga banglodu da puslaga rep tawraga hatkhiba oira male magi thawaiduna laidi da changlaga banglodu da leiba oira male asumna malemna wari lirakpada lanchin bana o yam nuksiba wari ni ne ado mathangdi makhoi banga pulap kapkhiba mafam ama lei aduda turu chasiko mayam maduda thajana e aidiba turu chatpagi matang se na pangiko asi haiduna mayam wa nokhi asumna makhoi kashu thutokpa tawdana mahu sagum nungaina leikhi wari asi matang asida loijari wari asida soikiba lamkipa wahai wata khibik tabiri basingna pukchal sauna ngakpigani mayam boroi bada amukka hanna khoirumjari